ꯉꯁꯤꯁꯦ ꯑꯩꯈꯣꯏ ꯚꯥꯏ ꯑꯃꯅ ꯌꯥꯝ ꯊꯤꯅ ꯆꯥꯃꯤꯟꯅꯅꯤꯡꯕ ꯍꯥꯏꯇꯥꯔꯦ. ꯂꯥꯛꯇꯕ ꯌꯥꯗꯦ ꯅꯝꯃꯟꯒꯤꯅ ꯑꯩꯈꯣꯏ ꯆꯠꯂꯤꯕ. ꯄꯥꯔꯇꯤ ꯃꯆꯥ ꯑꯃꯇꯪ ꯀꯩꯅꯣ ꯇꯧꯒꯦꯅ ꯆꯥꯃꯤꯟꯅꯁꯦꯅ. ꯂꯣꯀꯦꯜ ꯖꯦꯜ ꯇꯧꯔꯒ ꯄꯣꯠ ꯈꯔ ꯂꯧꯔꯒ ꯈꯔ ꯋꯥꯈꯜꯗꯣ ꯅꯨꯡꯉꯥꯏꯊꯣꯛꯁꯤꯔ ꯍꯥꯏꯅ. ꯃꯌꯥꯝ ꯑꯩꯈꯣꯏ ꯍꯧꯖꯤꯛ ꯆꯠꯂꯤꯁꯦ ꯍꯩꯂꯥꯀꯟꯗꯤꯗꯅꯤ. ꯑꯗ ꯏꯃꯥꯟꯅꯕ ꯑꯃ ꯃꯥꯅ ꯂꯥꯎ ꯂꯥꯎ ꯍꯥꯏꯗꯣ ꯍꯧꯖꯤꯛ ꯆꯠꯂꯤ. ꯀꯗꯥꯏꯒꯤ ꯄꯥꯔꯇꯤ ꯃꯆꯥ ꯑꯃ ꯇꯧꯔꯤ. Hawala ये मसला तो देखिए susukan na to. Yang belah pokok-pokok kan. Pilih macam ni. Maya mo kay sabal lora rồi na thulak na si panda musik ngasari sige jamin atro halay ade halani bye bye. Hindi ka naman laro. Bye bye. Bye bye. Allah ka. Kaya. Sabi ko dia panjang namin. Bye bye.